ꯃꯅꯤꯄꯨꯔ ꯁ꯭ꯇꯦꯠ ꯀꯂꯥ ꯑꯦꯀꯥꯗꯃꯤ ꯑꯦꯋꯥꯔꯗꯤ ꯔꯟꯖꯤꯠ ꯅꯤꯡꯊꯧꯖꯥ ꯍꯔꯥꯎ ꯇꯔꯥꯝꯅ ꯑꯣꯛꯈ꯭ꯔꯦ꯫ ꯏꯪ ꯀꯨꯝꯖꯥ 2024ꯗ ꯃꯅꯤꯄꯨꯔ ꯂꯩꯉꯥꯛꯅ ꯄꯤꯕ ꯃꯅꯥ ꯃꯅꯤꯄꯨꯔ ꯁ꯭ꯇꯦꯠ ꯀꯂꯥ ꯑꯦꯀꯥꯗꯃꯤ ꯑꯦꯋꯥꯔꯗꯀꯤ ꯃꯅꯥ ꯐꯪꯈ꯭ꯔꯕ ꯃꯤꯌꯥꯝꯅ ꯍꯦꯟꯅ ꯈꯪꯅꯔꯕ ꯑꯏꯕ ꯔꯟꯖꯤꯠ ꯅꯤꯡꯊꯧꯖꯥꯕꯨ ꯃꯍꯥꯛꯀꯤ ꯄꯣꯛꯅꯐꯝ ꯂꯝꯗꯝ ꯑꯣꯏꯔꯤꯕ ꯁꯦꯛꯃꯥꯏꯖꯤꯟ ꯈꯨꯅꯧꯗ ꯍꯔꯥꯎ ꯇꯔꯥꯝꯅ ꯑꯣꯛꯄꯒꯤ ꯊꯧꯔꯝ ꯑꯃ ꯉꯁꯤ ꯁꯦꯛꯃꯥꯏꯖꯤꯟ ꯇꯨ ꯇꯣꯛꯄꯆꯤꯡ ꯌꯨꯅꯤꯌꯟ ꯑꯣꯐ ꯗꯤꯕꯂꯞꯃꯦꯟ ꯑꯦꯖꯦꯟꯁꯤ ꯑꯃꯗꯤ ꯁꯦꯛꯃꯥꯏꯖꯤꯟ ꯈꯨꯅꯧ ꯋꯦꯜꯐꯤꯌꯔ ꯀ꯭ꯂꯕꯅ ꯄꯨꯟꯅ ꯁꯤꯟꯗꯨꯅ ꯁꯦꯛꯃꯥꯏꯖꯤꯟ ꯈꯨꯅꯧꯗ ꯂꯩꯕ ꯏꯕꯨꯙꯧ ꯋꯥꯡꯕ꯭ꯔꯦꯟꯒꯤ ꯂꯥꯏꯕꯨꯡꯗ ꯄꯥꯡꯊꯣꯛꯈ꯭ꯔꯦ꯫ ꯊꯧꯔꯝ ꯑꯗꯨꯗ ꯑꯊꯣꯏꯕ ꯃꯤꯊꯨꯡꯂꯦꯟ ꯑꯣꯏꯅ social worker, founder Smart Universal Academy ꯀꯣꯡꯈꯥꯝ ꯃꯪꯂꯦꯝ, ꯊꯧꯔꯝꯒꯤ ꯃꯄꯨꯁꯤꯡ ꯑꯣꯏꯅ ꯄ꯭ꯔꯁꯤꯗꯦꯟꯠ STUDA, principal ꯀꯛꯆꯤꯡ ꯈꯨꯅꯧ ꯀꯣꯂꯦꯖ ꯑꯣꯏꯅꯥꯝ ꯕꯤꯅꯣꯏ, ꯖꯦꯅꯔꯦꯜ ꯁꯦꯀ꯭ꯔꯦꯇꯔꯤ STUDA ꯅꯤꯡꯊꯧꯖꯝ ꯕꯤꯔꯕꯥꯕꯨ, ꯁꯦꯀ꯭ꯔꯦꯇꯔꯤ ꯁ꯭ꯃꯥꯔꯠ ꯌꯨꯅꯤꯚꯔꯁꯦꯜ ꯑꯦꯀꯥꯗꯃꯤ ꯀꯣꯟꯊꯧꯖꯝ ꯀꯤꯔꯟ, ꯀꯃꯥꯟꯗꯔ ꯑꯔꯥꯝꯕꯥꯏ ꯇꯦꯡꯒꯣꯜ ꯌꯨꯅꯤꯠ 6E ꯁꯟꯊꯥꯝ ꯒꯤꯔꯤꯙꯔꯤ, ꯄ꯭ꯔꯁꯤꯗꯦꯟꯠ STUCO ꯌꯨꯝꯅꯥꯝ ꯔꯣꯁꯅꯤ ꯑꯦꯂꯥꯏꯁ ꯑꯊꯧꯕ ꯑꯃꯗꯤ ꯖꯦꯅꯔꯦꯜ ꯁꯦꯀ꯭ꯔꯦꯇꯔꯤ SKWC ꯀꯣꯡꯈꯥꯝ ꯍꯦꯔꯣꯖꯤꯠꯅ ꯁꯔꯨꯛ ꯌꯥꯈꯤ꯫ ꯊꯧꯔꯝ ꯑꯗꯨꯗ ꯍꯧꯖꯤꯛ ꯃꯅꯤꯄꯨꯔꯗ ꯊꯣꯛꯂꯤꯕ ꯏꯔꯥꯡ ꯑꯁꯤꯗ ꯊꯋꯥꯏꯅ ꯄꯣꯟꯊꯥ ꯄꯤꯈ꯭ꯔꯕ ꯑꯊꯧꯕ ꯑꯊꯧꯕꯤꯁꯤꯡꯒꯤ ꯃꯐꯝꯗ ꯃꯤꯅꯤꯠ 2 ꯇꯨꯃꯤꯟꯅ ꯂꯦꯞꯇꯨꯅ ꯑꯋꯥꯕ ꯐꯣꯡꯗꯣꯛꯄꯒ ꯂꯣꯏꯅꯅ ꯏꯀꯥꯏ ꯈꯨꯝꯅꯕ ꯎꯠꯈꯤ꯫ ꯊꯧꯔꯝ ꯑꯗꯨꯗ ꯁꯔꯨꯛ ꯌꯥꯈꯤꯕꯁꯤꯡꯅ ꯔꯟꯖꯤꯠ ꯅꯤꯡꯊꯧꯖꯥꯅ ꯑꯏꯕ ꯑꯃ ꯑꯣꯏꯅ ꯀꯠꯊꯣꯛꯇꯨꯅ ꯁꯃꯥꯖ ꯑꯁꯤꯒꯤꯗꯃꯛ ꯂꯧꯔꯤꯕ ꯊꯧꯗꯥꯡ, ꯀꯜꯆꯔꯒꯤ ꯂꯝꯗ ꯍꯣꯠꯅꯔꯤꯕ ꯑꯃꯗꯤ ꯃꯍꯥꯛꯀꯤ ꯍꯧꯈꯤꯕ ꯄꯨꯟꯁꯤꯗ ꯇꯧꯔꯛꯈꯤꯕ, ꯍꯣꯠꯅꯔꯛꯈꯤꯕ ꯀꯌꯥꯕꯨ ꯊꯥꯒꯠꯄ ꯐꯣꯡꯗꯣꯛꯅꯈꯤ꯫ ꯇꯨꯡꯗ ꯃꯍꯥꯛꯅ ꯇꯧꯖꯔꯛꯄ, ꯄꯥꯏꯈꯠꯆꯔꯛꯄ ꯊꯕꯛ ꯊꯧꯔꯝꯁꯤꯡꯗ ꯃꯥꯏ ꯄꯥꯛꯄ ꯑꯣꯏꯔꯁꯅꯨ ꯍꯥꯏꯅ ꯌꯥꯏꯐ ꯊꯧꯖꯥꯜ ꯄꯤꯅꯈꯤ꯫ ꯊꯧꯔꯝ ꯑꯗꯨꯒꯤ ꯇꯨꯡꯗ ꯔꯟꯖꯤꯠ ꯅꯤꯡꯊꯧꯖꯥꯅ ꯏꯕ ꯁꯅꯥ ꯂꯩꯕꯥꯛ ꯅꯥꯆꯣꯝ ꯑꯥꯔꯇꯤꯁꯅ ꯅꯧꯅ ꯄꯨꯊꯣꯛꯆꯕ ꯅꯤꯡꯇꯝꯕꯩ ꯃꯍꯥꯎ ꯍꯥꯏꯕ ꯁꯨꯃꯥꯡ ꯂꯤꯂꯥ ꯑꯃꯁꯨ ꯐꯣꯡꯗꯣꯛꯄꯒ ꯂꯣꯏꯅꯅ ꯃꯤꯌꯥꯝꯗ ꯈꯨꯗꯣꯜ ꯇꯝꯗꯨꯅ ꯃꯤꯠꯌꯦꯡ ꯇꯥꯍꯟꯈꯤ꯫